ꯃꯌꯥꯝ ꯈꯨꯔꯨꯝꯖꯔꯤ ꯀꯣ꯫ ꯃꯌꯥꯝꯅ ꯃꯇꯦꯡ ꯇꯧꯕꯤꯗꯅ ꯏꯆꯥꯒꯤ ꯑꯅꯥꯕ ꯐꯔꯦ꯫ ꯃꯌꯥꯝꯒꯤ ꯃꯃꯜ ꯍꯥꯏꯔꯣ ꯑꯗꯨꯒ꯫ ꯁꯦ꯫ ꯍꯥꯏ ꯇꯧ꯫ ꯅꯦꯅꯦ ꯀꯀꯥ ꯃꯌꯥꯝꯅ ꯃꯇꯦꯡ ꯅꯦꯅꯦ ꯀꯀꯥ ꯃꯌꯥꯝ ꯃꯇꯦꯡ ꯄꯥꯡꯕꯤꯔꯛꯄꯅ꯫ ꯃꯌꯥꯝꯒꯤ ꯃꯇꯦꯡꯅ ꯅꯨꯡꯁꯥꯕ ꯅꯥꯕ ꯐꯔꯦ꯫ ꯃꯌꯥꯝ, ꯅꯦꯅꯦ ꯀꯀꯥ ꯃꯌꯥꯝꯕꯨ ꯏꯁꯣꯔꯅ ꯄꯨꯟꯁꯤ ꯆꯨꯞꯄ ꯊꯧꯖꯥꯟꯕꯤꯕ ꯑꯣꯏꯌꯨꯀꯣ꯫ ꯂꯥꯛꯑꯣ ꯁꯦ, ꯁꯤꯗ꯫ ꯇꯞ ꯇꯞ ꯂꯥꯛꯑꯣ꯫ ꯂꯥꯛꯑꯣ, ꯉꯝꯕ꯭ꯔꯥ ꯌꯦꯡꯒꯦ꯫ ꯑꯦ, ꯉꯝꯃꯦ꯫ ꯍꯦꯟꯁꯦꯛ ꯀꯣ꯫ ꯁꯦꯁ, ꯉꯝꯃꯦꯀꯣ ꯅꯦ꯫ ꯃꯊꯪ ꯂꯥꯛꯄ ꯆꯣꯀ꯭ꯂꯦꯠ ꯂꯩꯔꯛꯀꯦꯀꯣ꯫ ꯑꯩꯗꯤ ꯉꯁꯤꯗꯤ ꯂꯩꯔꯛꯇꯦ, ꯀꯥꯎꯋꯦ ꯑꯩꯗꯤ꯫ ꯅꯪ ꯀꯩꯅ ꯆꯥꯅꯤꯡꯒꯦ? ꯆꯣꯀ꯭ꯂꯦꯠ ꯂꯩꯌꯣ꯫ ꯑꯩ ꯆꯣꯀ꯭ꯂꯦꯠꯁꯤꯅ ꯌꯥꯝ ꯆꯥꯅꯤꯡꯉꯤꯁꯤꯒ, ꯌꯥ ꯇꯤꯟ ꯆꯥꯔꯁꯨ ꯑꯗꯣ ꯃꯤ ꯐꯨꯅꯕ ꯍꯧꯔꯁꯤꯔꯣ? ꯈꯔ ꯇꯧꯔꯁꯤꯔꯣ? ꯃꯤ ꯈꯔ ꯇꯧꯔꯁꯤꯔꯣ? ꯇꯧꯈꯥꯏꯔꯁꯤꯔꯣ? ꯎꯁꯤꯠꯇꯕ ꯍꯧꯕ ꯅꯩꯔꯗꯝꯅꯦ꯫ ꯁꯦ, ꯁꯦ, ꯁꯦ꯫ ꯃꯥꯏ ꯃꯅꯥꯛ ꯆꯠ, ꯃꯥꯏ ꯃꯅꯥꯛ, ꯃꯥꯏ ꯃꯅꯥꯛ ꯆꯠ꯫ ꯑꯁ, ꯃꯥꯅ ꯀꯩꯅꯣ ꯇꯧꯕꯩ ꯄꯨꯊꯣꯔꯛꯄꯗꯗꯤ ꯃꯌꯥꯡ ꯀꯪꯉꯒꯅꯦ꯫ ꯍꯧꯖꯤꯛꯇꯤ ꯈꯔ ꯆꯥꯕꯗꯒꯤꯅꯦ, ꯗꯣꯛꯇꯔꯅꯁꯨ ꯍꯥꯏꯌꯦ, ꯐꯖꯅ ꯃꯥ ꯅꯣꯏꯈꯠꯂꯦ ꯆꯥꯕ ꯃꯥ꯫ ꯐꯩ꯫ ꯆꯥꯕ ꯐꯩꯗ, ꯑꯇꯣꯞꯄ ꯆꯥꯕ ꯌꯥꯗ꯭ꯔꯒꯁꯨ ꯁꯦꯔꯦꯂꯦꯛꯁꯅ ꯑꯗꯨꯝ ꯆꯥꯐꯝ ꯑꯣꯏꯍꯜꯂꯦꯗꯅ꯫ ꯍꯣꯏ꯫ ꯑꯗꯨꯗꯨꯅ ꯆꯠꯄꯁꯦ ꯃꯥꯁꯦ ꯆꯠꯅꯤꯡꯉꯦꯕꯀꯣ, ꯅꯥꯕ ꯐꯔꯛꯄꯩ꯫ ꯃꯥ ꯈꯨꯝꯖꯤꯟꯕꯤꯌꯣ꯫ ꯈꯨꯝꯖꯤꯟꯕꯤꯔꯦ꯫ ꯇꯦ꯫ ꯇꯦ꯫ ꯀꯣ꯫ ꯈꯨꯔꯨꯝꯖꯔꯤ ꯃꯌꯥꯝꯕꯨ, ꯃꯌꯥꯝꯅ ꯃꯇꯦꯡ ꯄꯥꯡꯕꯤꯗꯅ ꯑꯩꯒꯤ ꯏꯆꯥꯒꯤ ꯍꯥꯔꯠꯀꯤ ꯑꯣꯄꯔꯦꯁꯟ ꯂꯣꯏꯔꯦ꯫ ꯏꯆꯥꯒꯤ ꯍꯥꯔꯠꯀꯤ ꯑꯣꯄꯔꯦꯁꯟ ꯍꯧꯖꯤꯛ ꯄꯨꯔꯥ ꯁꯛꯁꯦꯁ ꯑꯣꯏꯔꯦ꯫ ꯑꯗ ꯑꯩꯈꯣꯏ ꯃꯄꯥꯟ ꯆꯠꯀꯅꯤꯅ ꯇꯧꯔꯝꯕꯗꯣ ꯃꯌꯥꯝꯅ ꯁꯨꯃꯥꯏꯅ ꯂꯥꯏꯚ ꯊꯥꯗꯣꯛꯄꯤꯕꯗꯒꯤ ꯁꯤꯖꯒꯤ ꯍꯣꯁꯄꯤꯇꯥꯜꯒꯤ ꯗꯣꯛꯇꯔꯈꯩꯒ ꯎꯅꯕ ꯐꯪꯉꯦ꯫ ꯑꯗꯨꯒ ꯑꯩꯈꯣꯏ ꯃꯄꯥꯟꯗ ꯆꯠꯀꯅꯤꯅ ꯇꯧꯔꯝꯕꯗꯣ ꯐ꯭ꯂꯥꯏꯠ ꯇꯤꯀꯦꯠ ꯐꯥꯎꯕ ꯑꯩꯈꯣꯏ ꯀꯦꯟꯁꯦꯜ ꯇꯧꯔꯒ ꯃꯈꯣꯏꯒꯤꯗ ꯑꯣꯏꯅ ꯑꯣꯄꯔꯦꯁꯟ ꯇꯧꯔꯦ꯫ ꯅꯨꯃꯤꯠ 5ꯅꯤ ꯂꯩꯔꯝꯃꯦ ꯍꯣꯁꯄꯤꯇꯥꯜꯗ꯫ ICUꯗ ꯅꯨꯃꯤꯠ 3ꯅꯤ ꯑꯃ ꯂꯩꯔꯝꯃꯦ꯫ ꯑꯗꯨꯒ ꯍꯧꯖꯤꯛ ꯀꯩꯁꯨ ꯇꯧꯗ꯭ꯔꯦ, ꯃꯁꯥ ꯌꯥꯝ ꯈꯦꯡꯉꯦ꯫ ꯃꯌꯥꯝꯕꯨ ꯊꯥꯒꯠꯆꯔꯤ꯫ ꯅꯥꯕ꯭ꯔꯥ? ꯍꯧꯒꯠꯁꯤꯔꯥ? ꯑꯝꯇ ꯁꯦ, ꯃꯣꯏ, ꯅꯪ ꯑꯝꯇ ꯍꯧꯒꯠꯂꯨꯁꯦ, ꯍꯧꯒꯠꯂꯒ ꯑꯝꯇꯪꯅꯦ꯫ ꯑꯩꯈꯣꯏ ꯍꯧꯒꯠꯄꯁꯨ ꯍꯧꯖꯤꯛ ꯊꯨꯟꯗ ꯄꯥꯏꯔ ꯏꯟꯈꯠꯇꯗꯤ ꯌꯥꯗ꯭ꯔꯦ꯫ ꯀꯣ? ꯉꯝꯃꯕ? ꯍꯛꯆꯥꯡ ꯈꯔ ꯉꯝꯃꯦ, ꯉꯝꯃꯦ꯫ ꯆꯣꯡꯕꯒ ꯃꯁꯥ ꯌꯥꯝ ꯉꯝꯃꯦ꯫ ꯈꯦꯡꯉꯦ ꯃꯥ ꯍꯧꯖꯤꯛꯀꯥꯟ꯫ ꯑꯣ꯫ ꯆꯣꯡꯕꯒ ꯉꯝꯃꯦꯅꯦ꯫ ꯇꯨ, ꯏꯁ꯫ ꯊꯥ 3-4ꯃꯨꯛꯇꯤ ꯃꯥ ꯁꯨꯃꯥꯏꯅ ꯑꯗꯨꯝ ꯂꯩꯈꯤꯗꯣꯏꯔꯣ? ꯈꯤꯇꯪ ꯀꯦꯌꯔ ꯂꯧꯔꯣ꯫ ꯂꯩꯒꯤꯅꯤ ꯊꯥ 3-4ꯗꯤ ꯃꯥ ꯑꯗꯨꯝ ꯇꯨꯕ ꯈꯣꯠꯄ ꯌꯥꯗꯦ ꯍꯥꯏꯕ꯫ ꯍꯣꯏ꯫ ꯑꯗꯒꯤ ꯑꯣꯄꯟ ꯍꯥꯔꯠꯇꯤ ꯋꯥꯟꯁ ꯑꯃꯨꯛ, ꯂꯥꯏꯐꯇ ꯑꯃꯨꯛ ꯇꯧꯕꯗꯒꯤ ꯍꯦꯟꯅ ꯑꯅꯤꯔꯛ ꯁꯨꯅ ꯇꯧꯕꯁꯨ ꯌꯥꯗꯦ꯫ ꯑꯗꯨꯅ ꯌꯥꯝ ꯆꯦꯛꯁꯤꯟꯅ ꯁꯦꯟꯅꯧꯅ ꯍꯥꯏꯌꯦ꯫ ꯑꯌꯥꯝꯕ ꯃꯇꯝꯗ ꯑꯩꯈꯣꯏ ꯃꯄꯥꯟ ꯊꯣꯛꯇ꯭ꯔꯦ, ꯃꯥ ꯑꯗꯨꯝ ꯁꯦꯟꯅ ꯂꯩꯔꯦ꯫ ꯑꯗꯩ ꯇꯨꯁꯟꯕ, ꯇꯨꯈꯤꯗ꯭ꯔꯥ ꯍꯥꯏꯕꯁꯤꯗ ꯌꯥꯝ ꯄꯥꯈꯠꯂꯦꯕ ꯃꯥ꯫ ꯑꯗ ꯇꯨꯕ ꯌꯥꯗꯦ ꯍꯥꯏꯕꯅꯤꯅ, ꯑꯗꯒꯤ ꯃꯄꯥ ꯂꯩꯇ꯭ꯔꯦ, ꯑꯩꯅ ꯀꯩꯅꯣ ꯇꯧꯔꯦ, ꯃꯄꯥꯟꯗ ꯉꯥꯏꯍꯥꯛ ꯊꯣꯛꯏꯉꯩꯗ ꯃꯥꯁꯦ ꯍꯧꯒꯠꯂꯒ ꯇꯨꯁꯟ ꯂꯩꯔꯝꯃꯗꯤ ꯑꯗꯨꯗ ꯈꯟꯕꯗ ꯃꯥꯏ ꯃꯅꯥꯛꯇꯒꯤ ꯍꯦꯟꯗꯣꯛꯄ ꯁꯨꯡꯉꯝ ꯉꯝꯗ꯭ꯔꯦ꯫ ꯑꯗ ꯍꯥꯔꯠꯀꯤꯁꯦ ꯂꯣꯏꯔꯒ ꯃꯣꯏꯅ ꯀꯤꯗꯅꯤꯒꯤꯁꯨ ꯃꯣꯏꯒꯤ ꯗꯣꯛꯇꯔꯈꯩꯒ ꯑꯗꯨꯝ ꯇꯥꯟꯅꯁꯦꯅ ꯍꯥꯏꯕꯤꯔꯛꯑꯦ, ꯁꯤꯖꯒꯤ ꯗꯣꯛꯇꯔꯈꯩꯅ꯫ ꯃꯁꯥ ꯌꯥꯝ ꯈꯤꯡꯉꯦꯀꯣ꯫ ꯃꯁꯥ ꯌꯥꯝ ꯈꯤꯡꯉꯦ꯫ ꯋꯥ ꯉꯥꯡꯕꯁꯨ ꯌꯥꯝ ꯈꯦꯠꯅꯔꯦ꯫ ꯑꯣ, ꯍꯥꯟꯅꯒꯤꯗꯨꯅ ꯑꯥꯎ, ꯍꯥꯟꯅ ꯋꯥꯗ ꯉꯝꯃꯝꯗꯦꯅꯦ꯫ ꯌꯥꯝ ꯋꯥꯅ ꯃꯇꯤꯟꯒ ꯇꯥꯔꯒ ꯉꯥꯡꯕꯅꯦꯕ꯫ ꯍꯣꯏ꯫ ꯍꯧꯖꯤꯛꯇꯤ ꯑꯗꯨꯈꯩꯗꯣ ꯐꯔꯦ ꯐꯅꯌꯥꯝꯅ꯫ ꯑꯗꯨꯅꯤ꯫ ꯃꯥꯅ ꯐꯔꯝꯕꯁꯨ ꯅꯨꯡꯉꯥꯏꯕ ꯂꯩꯇꯦ꯫ ꯑꯗꯣ ꯀꯤꯗꯅꯤꯒꯤꯗꯨꯁꯨ ꯊꯥ 3-4 ꯀꯤꯗꯅꯤꯒꯤꯁꯤꯒ ꯃꯇꯨꯡꯗ ꯐꯔꯗꯤ ꯃꯥ ꯄꯨꯡꯐ ꯐꯔꯅꯤ ꯃꯥ꯫ ꯃꯩ ꯆꯠꯂꯅꯤ ꯃꯥ ꯍꯧꯖꯤꯛ꯫ ꯃꯥ ꯃꯩ ꯆꯠꯂꯅꯤ꯫ ꯂꯥꯏꯔꯤꯛꯀ ꯐꯖꯅ ꯇꯝꯃꯒꯀꯣ, ꯑꯆꯧꯕ ꯃꯤ ꯑꯃ ꯑꯣꯏ ꯌꯥꯔꯅꯤꯅꯦ꯫ ꯁꯣꯝꯗ ꯂꯩꯇ꯭ꯔꯣ? ꯏꯆꯥꯁꯦ ꯃꯁꯛ ꯌꯥꯝ ꯐꯖꯔꯦ꯫ ꯑꯁ, ꯃꯥꯒꯤ ꯕꯦꯜ ꯑꯁꯦ ꯐꯥꯕꯒꯤ ꯑꯩꯅ ꯄꯥꯏꯌꯨꯁꯦꯅ ꯍꯥꯏꯕ, ꯄꯥꯏꯍꯟꯕꯁꯦ꯫ ꯑꯍꯥꯟꯕ ꯄꯥꯏꯕ ꯅꯨꯃꯤꯠꯇ ꯁꯨꯃꯥꯏꯅ ꯄꯥꯏꯔꯒ ꯂꯩꯌꯦꯕꯀꯣ, ꯅꯈꯨꯠ ꯊꯥꯡꯀꯠꯂꯣ ꯍꯥꯏ, ꯁꯨꯃꯥꯏꯅ ꯊꯥꯡꯀꯠꯄꯗ ꯃꯥ ꯇꯥꯊꯣꯛꯈ꯭ꯔꯦꯕ꯫ ꯑꯗꯨꯒ ꯅꯦꯛꯁ ꯇꯥꯏꯝꯗꯗꯤ ꯑꯩꯅ ꯄꯥꯏꯌꯨꯀꯣ ꯍꯥꯏ, ꯅꯈꯨꯠ ꯊꯥꯡꯀꯠꯂꯣ ꯍꯥꯏ꯫ ꯑꯦꯛꯁꯄꯥꯔꯠ ꯑꯣꯏꯔꯦ ꯃꯥꯁꯨ꯫ ꯍꯩꯔꯕ ꯅꯪ? ꯍꯩꯔꯦ, ꯈꯔ ꯍꯩꯒꯠꯂꯦ꯫ ꯁꯤ ꯃꯔꯝ ꯌꯥꯝ ꯃꯣꯛꯑꯕꯅꯦ ꯁꯦ꯫ ꯃꯔꯝ ꯌꯥꯝ ꯃꯣꯛꯑꯦꯕ꯫ ꯃꯔꯝ ꯌꯥꯝ ꯃꯣꯛꯑꯦ꯫